ꯀꯨꯀꯤ ꯈꯨꯠꯂꯥꯏ ꯄꯥꯏꯕ ꯂꯥꯟꯃꯤ 45 ꯔꯣꯝ ꯃꯇꯤꯛ ꯆꯥꯕ ꯈꯨꯠꯂꯥꯏ ꯄꯥꯏꯗꯨꯅ ꯇꯃꯦꯡꯂꯣꯡ ꯑꯃꯗꯤ ꯖꯤꯔꯤꯕꯥꯝ ꯗꯤꯁꯇ꯭ꯔꯤꯛ ꯇꯝꯅ ꯆꯪꯁꯤꯟꯈ꯭ꯔꯦ꯫ ꯄꯥꯎ ꯑꯁꯤ ꯄꯥꯎꯅꯦꯜꯈꯣꯟ ꯄꯥꯎ ꯆꯦꯗꯒꯤ ꯂꯧꯈꯠꯆꯕꯅꯤ꯫ ꯂꯝꯗꯝ ꯑꯁꯤꯗ ꯊꯣꯛꯂꯤꯕ ꯆꯍꯤ 1ꯒ ꯊꯥ 2 ꯁꯨꯖꯤꯜꯂꯛꯂꯕ ꯏꯔꯥꯡ ꯑꯁꯤ ꯂꯥꯛꯁꯤꯟꯅꯕ ꯁꯦꯟꯇꯔ ꯂꯩꯉꯥꯛꯅ ꯁ꯭ꯇꯦꯠ ꯑꯁꯤꯗ ꯑꯈꯟꯅꯕ ꯃꯤꯠꯌꯦꯡ ꯊꯝꯕꯒ ꯂꯣꯏꯅꯅ ꯁ꯭ꯇꯦꯠ ꯑꯁꯤꯗ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡ ꯊꯥꯖꯤꯜꯂꯛꯇꯨꯅ ꯍꯧꯖꯤꯛ ꯁ꯭ꯇꯦꯠ ꯑꯁꯤꯒꯤ ꯇꯣꯉꯥꯟ ꯇꯣꯉꯥꯟꯕ ꯃꯐꯝ 50ꯗ CPFꯁꯤꯡ ꯊꯝꯈ꯭ꯔꯕ ꯍꯧꯈ꯭ꯔꯕꯁꯨ ꯀꯨꯀꯤ ꯈꯨꯠꯂꯥꯏ ꯄꯥꯏꯕ ꯂꯥꯜꯍꯧꯂꯨꯞ KNF-MC ꯑꯃꯗꯤ KLA ꯑꯄꯨꯟꯕ ꯂꯥꯟꯃꯤ 45 ꯔꯣꯝ ꯃꯇꯤꯛ ꯆꯥꯕ ꯈꯨꯠꯂꯥꯏ ꯄꯥꯏꯗꯨꯅ ꯇꯃꯦꯡꯂꯣꯡ ꯑꯃꯗꯤ ꯖꯤꯔꯤꯕꯥꯝ ꯗꯤꯁꯇ꯭ꯔꯤꯛꯇ ꯆꯪꯁꯤꯟꯈ꯭ꯔꯦ ꯍꯥꯏꯔꯤ꯫ ꯄꯥꯎꯆꯦ ꯑꯁꯤꯅ ꯐꯪꯕ ꯊꯥꯖꯕ ꯌꯥꯕ ꯄꯥꯎꯒꯤ ꯃꯇꯨꯡ ꯏꯟꯅ ꯀꯨꯀꯤ ꯅꯦꯁꯅꯦꯜ ꯐ꯭ꯔꯟꯠ MC ꯑꯃꯗꯤ ꯀꯨꯀꯤ ꯂꯤꯕꯔꯦꯁꯟ ꯑꯥꯔꯃꯤ KLAꯒꯤ ꯑꯐꯕ ꯃꯈꯜꯒꯤ ꯈꯨꯠꯂꯥꯏ ꯄꯥꯏꯕ ꯑꯄꯨꯟꯕ ꯀꯥꯗꯔꯁꯤꯡ ꯑꯗꯨꯅ ꯅꯨꯃꯤꯠ ꯈꯔꯅꯤꯒꯤ ꯃꯅꯨꯡꯗ ꯇꯃꯦꯡꯂꯣꯡ ꯗꯤꯁꯇ꯭ꯔꯤꯛ ꯑꯃꯗꯤ ꯖꯤꯔꯤꯕꯥꯝ ꯗꯤꯁꯇ꯭ꯔꯤꯛꯀꯤ ꯃꯐꯝ ꯈꯔꯗ ꯑꯦꯇꯦꯛ ꯆꯠꯊꯅꯕ ꯊꯧꯔꯥꯡ ꯇꯧꯕ ꯍꯧꯈ꯭ꯔꯦ ꯍꯥꯏꯔꯤ꯫ ꯃꯈꯣꯏꯒꯤ ꯃꯔꯨꯑꯣꯏꯕ ꯄꯥꯟꯗꯝꯗꯤ ꯃꯤꯍꯥꯠ ꯃꯤꯄꯨꯟ, ꯌꯨꯝ ꯃꯩ ꯊꯥꯕꯒ ꯂꯣꯏꯅꯅ ꯁꯦꯀ꯭ꯌꯨꯔꯤꯇꯤ ꯐꯣꯔꯁꯁꯤꯡꯗ ꯑꯦꯇꯦꯛ ꯆꯠꯊꯅꯕ ꯊꯧꯔꯥꯡ ꯇꯧꯔꯤ ꯍꯥꯏꯔꯤ꯫ ꯑꯋꯥꯡꯕ ꯊꯥꯛꯀꯤ ꯄꯥꯎꯒꯤ ꯂꯤꯈꯨꯟ ꯑꯗꯨꯅ ꯃꯈꯥ ꯇꯥꯗꯨꯅ ꯍꯥꯏ, ꯔꯦꯜꯋꯦ ꯄ꯭ꯔꯣꯇꯦꯛꯁꯟ ꯐꯣꯔꯁ, RPFꯀꯤ ꯗꯥꯏꯔꯦꯛꯇꯔ ꯖꯦꯅꯔꯦꯜ ꯏꯟꯇꯦꯂꯤꯖꯦꯟꯁꯀꯤ ꯔꯤꯄꯣꯔꯠ ꯑꯃꯒꯤ ꯃꯇꯨꯡ ꯏꯟꯅ ꯉꯔꯥꯡ Principal of Security Commissioner, Railway Protection Force, Northern Frontier Railway, Railway Protection Forceꯀꯤ ꯃꯀꯣꯛ ꯊꯣꯡꯕ ꯑꯣꯐꯤꯁꯤꯌꯦꯜꯁꯤꯡꯗꯁꯨ ꯆꯦ ꯊꯥꯗꯨꯅ ꯅꯨꯃꯤꯠ ꯌꯨꯡꯕ ꯃꯇꯨꯡ ꯄꯨꯡ 1ꯒ ꯃꯤꯅꯤꯠ 20 ꯆꯠꯄ ꯃꯇꯝꯗ ꯍꯤꯔꯝ ꯑꯗꯨꯒꯤ ꯃꯇꯥꯡꯗ ꯈꯪꯍꯟꯈ꯭ꯔꯦ꯫ ꯃꯊꯛꯇ ꯄꯜꯂꯤꯕ ꯃꯔꯝꯁꯤꯡ ꯂꯩꯕꯅ ꯃꯔꯤ ꯂꯩꯅꯕ ꯈꯨꯗꯤꯡꯃꯛꯅ local police, government, railway police, railway administration ꯑꯃꯗꯤ ꯁ꯭ꯇꯦꯠꯀꯤ ꯏꯟꯇꯦꯂꯤꯖꯦꯟꯁ ꯑꯦꯖꯦꯟꯁꯤꯁꯤꯡꯒ ꯄꯥꯎ ꯐꯥꯎꯅꯗꯨꯅ ꯔꯦꯜꯋꯦꯗ ꯊꯣꯛꯍꯟꯅꯤꯡꯗꯕ ꯊꯧꯗꯣꯛ ꯊꯣꯛꯇꯅꯕ ꯊꯕꯛ ꯂꯧꯈꯠꯅꯕ ꯆꯦꯔꯣꯜ ꯑꯗꯨꯗ ꯈꯪꯍꯜꯂꯛꯂꯤ꯫ ꯃꯁꯤꯒ ꯂꯣꯏꯅꯅ ꯔꯦꯜꯋꯦ ꯄ꯭ꯔꯣꯇꯦꯛꯁꯟ ꯐꯣꯔꯁ ꯑꯃꯗꯤ Railway Protection Security Force, RPSF ꯑꯃꯗꯤ ꯔꯦꯜꯋꯦꯒꯤ ꯁ꯭ꯇꯥꯐ ꯈꯨꯗꯤꯡꯃꯛꯅ ꯃꯤꯀꯨꯞ ꯅꯥꯍꯨꯝ ꯁꯤꯡꯅ ꯂꯩꯍꯟꯅꯕ ꯈꯪꯍꯟꯈ꯭ꯔꯦ ꯍꯥꯏꯔꯤ꯫ ꯄꯟꯕ ꯌꯥꯏ, KNF-MCꯒꯤ ꯂꯥꯟꯃꯤꯁꯤꯡ ꯊꯥ ꯑꯁꯤꯒꯤ 9ꯗ ꯏꯝꯐꯥꯜ ꯖꯤꯔꯤ ꯂꯝꯕꯤꯒꯤ ꯁꯤꯅꯥꯝ ꯃꯅꯥꯛꯇ ꯆꯤꯐ ꯃꯤꯅꯤꯁꯇꯔꯒꯤ ꯖꯤꯔꯤ ꯈꯣꯡꯆꯠꯀꯤ ꯃꯥꯡꯑꯣꯏꯅꯅ ꯉꯥꯛ ꯁꯦꯟꯅꯕ ꯆꯠꯈꯤꯕ ꯑꯦꯗꯚꯥꯟꯁ ꯇꯤꯝꯗ ꯑꯦꯝꯕꯨꯁ ꯇꯧꯗꯨꯅ ꯂꯥꯟꯗꯥꯔꯛꯈꯤꯕ ꯑꯃꯗꯤ ꯁꯦꯀ꯭ꯌꯨꯔꯤꯇꯤ ꯄꯥꯔꯁꯅꯦꯜ ꯑꯃ ꯌꯥꯎꯅ ꯃꯤꯑꯣꯏ ꯑꯅꯤ ꯁꯣꯛꯈꯤꯕꯒꯤ ꯊꯧꯗꯣꯛꯁꯤꯡ ꯂꯩꯈ꯭ꯔꯕꯅꯤ꯫ ꯃꯈꯥ ꯆꯠꯊꯔꯛꯄꯗ ꯁꯣꯁꯤꯌꯦꯜ ꯃꯤꯗꯤꯌꯥꯗꯒꯤ ꯃꯔꯨꯑꯣꯏꯕ ꯏ-ꯄꯥꯎꯁꯤꯡ ꯂꯧꯈꯠꯆꯔꯒ ꯃꯅꯤꯄꯨꯔ ꯃꯩꯔꯥ ꯄꯦꯖꯇꯒꯤ ꯂꯧꯈꯠꯆꯒꯦ, ꯃꯗꯨꯗꯤ ꯁꯦꯅꯥꯄꯇꯤ ꯗꯤꯁꯇ꯭ꯔꯤꯛ ꯁ꯭ꯇꯨꯗꯦꯟꯠ ꯑꯦꯁꯣꯁꯤꯌꯦꯁꯟꯅ ꯁꯦꯅꯥꯄꯇꯤ ꯂꯥꯟꯗꯨꯅ ꯀꯨꯀꯤꯖꯣꯁꯤꯡꯅ ꯈꯨꯟꯗꯥꯔꯤꯕ ꯃꯐꯝ ꯇꯝꯅ ꯄꯣꯠ ꯄꯨꯕ ꯒꯥꯔꯤꯁꯤꯡ ꯆꯠꯄꯗ ꯑꯊꯤꯡꯕꯁꯤꯡ ꯊꯝꯂꯦ꯫ ꯃꯊꯪꯗ ꯁꯟꯇ꯭ꯔꯤ ꯇꯧꯔꯤꯉꯩ ꯄ꯭ꯔꯤꯄꯥꯛ ꯄ꯭ꯔꯣꯒꯤ ꯌꯥꯑꯣꯟꯂꯣꯏ ꯑꯈꯥꯝ ꯔꯥꯃꯆꯟꯗ꯭ꯔ ꯕ꯭ꯔꯖꯅ ꯄꯥꯟꯕꯗꯒꯤ ꯂꯩꯈꯤꯗ꯭ꯔꯦ, ꯑꯋꯥꯕ ꯐꯣꯡꯗꯣꯔꯛꯂꯦ꯫ ꯃꯈꯥ ꯆꯠꯊꯔꯛꯄꯗ ꯁꯨꯔꯆꯟꯗ꯭ꯔ ꯖꯨꯗꯣꯀꯥ ꯁꯦꯝꯕꯣꯏ ꯃꯩꯇꯩꯅ ꯀꯨꯀꯤꯁꯤꯡꯒꯤ ꯂꯤꯛ ꯃꯦꯁꯦꯖ ꯇ꯭ꯔꯥꯟꯁꯂꯦꯠ ꯇꯧꯕꯤꯔꯛꯂꯤ, ꯃꯗꯨꯗꯤ ꯅꯥꯒꯥꯁꯤꯡ ꯌꯧꯅꯕ ꯁꯤꯌꯥꯔ ꯇꯧꯁꯤ ꯑꯃꯗꯤ ꯗ꯭ꯔꯥꯏꯚꯔꯁꯤꯡ ꯆꯦꯛꯁꯤꯟꯁꯤ, ꯗ꯭ꯔꯥꯏꯚꯔꯗ ꯁ꯭ꯀꯣꯠ ꯐꯖꯅ ꯄꯤꯍꯟꯖꯅꯤꯡꯏ꯫ ꯃꯔꯨꯑꯣꯏꯕ ꯈꯔꯗꯤ ꯗ꯭ꯔꯥꯏꯚꯔ ꯑꯅꯤ ꯑꯍꯨꯝ ꯍꯥꯠꯄꯅ ꯍꯥꯠꯄꯅ ꯐꯒꯅꯤ, ꯑꯗꯨꯒ ꯅꯥꯒꯥꯗ ꯇꯥꯏꯅꯖꯔꯅꯤ꯫ ꯕꯟ ꯃꯄꯨꯡ ꯐꯥꯍꯟꯅꯕ ꯍꯣꯠꯅꯕꯅ ꯐꯒꯅꯤ꯫ ꯚꯤꯂꯦꯖ ꯚꯣꯂꯨꯟꯇꯤꯌꯔꯁꯤꯡꯅ ꯀꯥꯞꯄꯗꯤ ꯐꯒꯗꯕꯅꯤ꯫ ꯅꯥꯒꯥꯁꯤꯡꯅ 100 ꯗꯦ ꯕꯟ ꯇꯧꯕꯗ ꯑꯩꯈꯣꯏꯒꯤ ꯃꯤꯅ ꯊꯤꯡꯗꯦ꯫ ꯍꯧꯖꯤꯛ ꯃꯩꯇꯩꯁꯤꯡꯒꯤ ꯐꯅꯕ ꯇꯧꯔꯤ꯫ ꯑꯁꯨꯝꯅ ꯀꯨꯀꯤꯁꯤꯡꯒꯤ ꯂꯤꯛ ꯃꯦꯁꯦꯖ ꯇ꯭ꯔꯥꯟꯁꯂꯦꯠ ꯇꯧꯔꯛꯂꯤ꯫